ꯃꯇꯝ ꯆꯥꯅ ꯀꯣꯚꯤꯗ ꯃꯦꯅꯦꯖ ꯇꯧꯍꯧꯗꯕꯗꯒꯤ ꯍꯧꯖꯤꯛ ꯆꯩꯅꯥꯗ ꯌꯥꯝꯅ ꯆꯥꯎꯕ ꯀ꯭ꯔꯥꯏꯁꯤꯁ ꯑꯃ ꯊꯣꯛꯂꯤ꯫ ꯆꯩꯅꯥꯒꯤ ꯃꯥꯏꯀꯩꯗꯒꯤ ꯌꯨꯑꯦꯁꯇ mRNAꯒꯤ ꯚꯦꯛꯁꯤꯟ ꯇꯦꯛꯅꯣꯂꯣꯖꯤ ꯁꯦꯌꯔ ꯇꯧꯕꯤꯅꯕꯒꯤꯗꯃꯛꯇ ꯔꯤꯀ꯭ꯋꯦꯁ ꯇꯧꯈ꯭ꯔꯦ꯫ ꯌꯨꯑꯦꯁꯀꯤ ꯃꯥꯏꯀꯩꯗꯒꯤ ꯍꯥꯏꯔꯤꯕ ꯔꯤꯀ꯭ꯋꯦꯁ ꯑꯗꯨꯕꯨ ꯔꯤꯖꯦꯛ ꯇꯧꯔꯛꯂꯤ꯫ ꯆꯩꯅꯥꯒꯤ ꯖꯦꯔꯣ ꯀꯣꯚꯤꯗ ꯄꯣꯂꯤꯁꯤꯒꯤ ꯃꯇꯨꯡ ꯏꯟꯅ ꯃꯇꯝ ꯀꯨꯏꯅ ꯂꯣꯛꯗꯥꯎꯟ ꯇꯧꯔꯨꯔꯕ ꯃꯇꯨꯡꯗ ꯍꯧꯖꯤꯛ ꯍꯥꯡꯗꯣꯔꯛꯄ ꯃꯇꯝ ꯑꯁꯤꯗ ꯃꯤꯑꯣꯏ ꯀꯌꯥ ꯑꯃ ꯊꯣꯛꯇꯨꯅ ꯍꯧꯖꯤꯛ ꯆꯩꯅꯥꯗꯒꯤ ꯂꯩꯔꯤꯕ ꯂꯩꯉꯥꯛ ꯑꯁꯤꯒꯤ ꯃꯥꯌꯣꯛꯇ ꯌꯥꯝꯅ ꯀꯟꯅ ꯄ꯭ꯔꯣꯇꯦꯁꯁꯤꯡ ꯆꯠꯊꯕ ꯍꯧꯔꯛꯂꯤ꯫ ꯀꯣꯚꯤꯗ ꯂꯥꯛꯈ꯭ꯔꯕ ꯃꯇꯨꯡ ꯍꯧꯈ꯭ꯔꯤꯕ ꯆꯍꯤꯌꯣꯝ ꯑꯁꯤꯗ ꯃꯥꯂꯦꯝꯒꯤ ꯂꯩꯔꯤꯕ ꯀꯟꯇ꯭ꯔꯤꯁꯤꯡ ꯑꯁꯤꯅ ꯃꯈꯣꯏꯒꯤ ꯁꯤꯇꯤꯖꯦꯟꯒꯤꯗꯃꯛꯇ ꯈꯟꯗꯨꯅ ꯀꯣꯚꯤꯗ ꯑꯁꯤ ꯃꯦꯅꯦꯖ ꯇꯧꯕ ꯉꯝꯈ꯭ꯔꯒ ꯀꯔꯤꯒꯤꯗꯃꯛꯇ ꯆꯩꯅꯥꯅ ꯉꯝꯗ꯭ꯔꯤꯕꯅꯣ ꯍꯥꯏꯗꯨꯅ ꯀꯣꯏꯁꯥꯎꯅꯔꯕ ꯃꯤꯌꯥꯝꯁꯤꯡ ꯑꯁꯤꯅ ꯈꯣꯜꯂꯥꯎ ꯂꯥꯎꯔꯤ꯫ ꯍꯧꯖꯤꯛ ꯑꯁꯤ ꯆꯩꯅꯥꯗ ꯑꯣꯃꯤꯀ꯭ꯔꯣꯟꯒꯤ ꯑꯅꯧꯕ ꯚꯦꯔꯤꯌꯦꯟꯠ ꯑꯁꯤꯅ ꯄꯥꯛ ꯁꯟꯅ ꯁꯟꯗꯣꯛꯇꯨꯅ ꯑꯗꯨꯛꯀꯤ ꯃꯇꯤꯛ ꯌꯥꯝꯅ ꯂꯩꯅꯥ ꯑꯁꯤꯒꯤ ꯆꯩꯊꯦꯡꯁꯤꯡ ꯐꯪꯕ ꯍꯧꯒꯠꯂꯛꯂꯤ꯫ ꯑꯁꯨꯝꯅ ꯂꯩꯔꯤꯉꯩꯒꯤ ꯇꯥꯟꯖꯥ ꯑꯁꯤꯗ ꯆꯩꯅꯥꯒꯤ ꯄ꯭ꯔꯖꯥ ꯃꯤꯌꯥꯝꯁꯤꯡꯅ ꯆꯩꯅꯥꯗ ꯁꯥꯖꯕ ꯚꯦꯛꯁꯤꯟ ꯁꯥꯏꯅꯣꯚꯦꯛ ꯍꯥꯏꯔꯤꯕ ꯑꯁꯤ ꯃꯈꯥ ꯇꯥꯅ ꯃꯈꯣꯏꯅ ꯁꯤꯖꯤꯟꯅꯔꯔꯣꯏ, ꯀꯔꯤꯒꯨꯝꯕ mRNAꯒꯤ ꯑꯣꯏꯕ ꯚꯦꯛꯁꯤꯟꯁꯤꯡ ꯄꯨꯔꯛꯇ꯭ꯔꯤꯕ ꯃꯈꯩ ꯃꯈꯣꯏ ꯚꯦꯛꯁꯤꯟꯁꯤꯡ ꯀꯥꯞꯂꯔꯣꯏ ꯍꯥꯏꯗꯨꯅ ꯄ꯭ꯔꯣꯇꯦꯁꯁꯤꯡ ꯇꯧꯔꯤ꯫ ꯃꯁꯤꯒꯤ ꯃꯔꯝꯗꯤ ꯍꯥꯏꯔꯤꯕ ꯚꯦꯛꯁꯤꯟ ꯑꯁꯤ ꯏꯐꯦꯛꯇꯤꯕ ꯑꯣꯏꯗꯕ ꯈꯛꯇ ꯅꯠꯇꯅ ꯆꯩꯅꯥꯗ ꯂꯩꯔꯤꯕ ꯃꯤꯌꯥꯝꯁꯤꯡꯒꯤ ꯃꯇꯨꯡ ꯏꯟꯅ ꯚꯦꯛꯁꯤꯟ ꯑꯁꯤ ꯀꯥꯞꯂꯨꯕꯗꯒꯤ ꯃꯤꯑꯣꯏꯁꯤꯡꯒꯤ ꯃꯤꯠ ꯁꯣꯛꯄ ꯑꯃꯁꯨꯡ ꯁꯝ ꯀꯦꯟꯕ ꯃꯁꯤꯅꯆꯤꯡꯕ ꯂꯩꯅꯥ ꯀꯌꯥ ꯑꯃ ꯅꯥꯕ ꯍꯦꯟꯒꯠꯂꯛꯂꯤ ꯍꯥꯏꯅ ꯐꯣꯡꯗꯣꯛꯂꯤ꯫ ꯋꯥꯔꯜꯗ ꯍꯦꯜꯊ ꯑꯣꯔꯒꯅꯥꯏꯖꯦꯁꯟꯒꯤ ꯃꯇꯨꯡ ꯏꯟꯅ ꯍꯧꯖꯤꯛ ꯆꯩꯅꯥꯗ ꯃꯈꯣꯏꯒꯤ ꯂꯩꯔꯤꯕ ꯃꯤꯑꯣꯏꯁꯤꯡ ꯑꯁꯤꯒꯤ 87%ꯗꯤ ꯐꯥꯔꯁ ꯗꯣꯁ ꯚꯦꯛꯁꯤꯅꯦꯁꯟ ꯇꯧꯈ꯭ꯔꯦ ꯍꯥꯏꯔꯤ, ꯑꯗꯨꯒ 55%ꯅ ꯁꯦꯀꯦꯟ ꯗꯣꯁ ꯚꯦꯛꯁꯤꯅꯦꯁꯟꯒꯤ ꯁ꯭ꯇꯦꯖ ꯑꯁꯤ ꯀꯝꯄ꯭ꯂꯤꯠ ꯇꯧꯔꯦ ꯍꯥꯏꯅ ꯐꯣꯡꯗꯣꯛꯂꯤ꯫ ꯑꯗꯨꯕꯨ ꯍꯧꯖꯤꯛ ꯆꯩꯅꯥꯅ ꯁꯤꯖꯤꯟꯅꯔꯤꯕ ꯚꯦꯛꯁꯤꯟꯁꯤꯡ ꯑꯁꯤ mRNAꯒꯤ ꯑꯣꯏꯕ ꯚꯦꯛꯁꯤꯟ ꯅꯠꯇꯕꯅ ꯃꯔꯝ ꯑꯣꯏꯗꯨꯅ ꯃꯁꯤꯕꯨ ꯏꯐꯦꯛꯇꯤꯕ ꯑꯣꯏꯍꯟꯅꯕꯒꯤꯗꯃꯛꯇ ꯗꯣꯁ 3 ꯀꯥꯞꯄ ꯃꯊꯧ ꯇꯥꯏ ꯍꯥꯏꯅ ꯋꯥꯔꯜꯗ ꯍꯦꯜꯊ ꯑꯣꯔꯒꯅꯥꯏꯖꯦꯁꯟꯅ ꯊꯝꯂꯤ꯫ ꯆꯩꯅꯥꯗ ꯂꯩꯔꯤꯕ ꯃꯤꯌꯥꯝꯁꯤꯡ ꯑꯁꯤ ꯑꯊꯨꯕ ꯃꯇꯝꯗ ꯃꯈꯣꯏꯅ ꯍꯧꯖꯤꯛ ꯁꯤꯖꯤꯟꯅꯔꯤꯕ ꯚꯦꯛꯁꯤꯟꯁꯤꯡ ꯑꯁꯤꯒꯤ ꯊꯥꯔꯠ ꯗꯣꯁ ꯂꯣꯏꯅꯃꯛ ꯀꯥꯞꯊꯣꯛꯍꯧꯕ ꯅꯠꯇ꯭ꯔꯒꯅ ꯑꯇꯣꯞꯄ mRNAꯒꯤ ꯑꯣꯏꯕ ꯚꯦꯛꯁꯤꯟꯁꯤꯡ ꯑꯁꯤ ꯀꯥꯞꯍꯧꯗꯕ ꯇꯥꯔꯒꯗꯤ ꯂꯥꯛꯀꯗꯧꯔꯤꯕ ꯆꯍꯤ 2023 ꯑꯁꯤꯒꯤ ꯖꯅꯨꯋꯥꯔꯤ ꯊꯥ ꯑꯁꯤꯗ 3.7 ꯃꯤꯂꯤꯌꯟ ꯄꯔ ꯗꯦꯒꯤ ꯀꯦꯁ ꯑꯃꯁꯨꯡ ꯃꯥꯔꯆ ꯐꯥꯎꯕ ꯌꯧꯁꯤꯟꯈꯤꯕ ꯇꯥꯔꯒꯅ 4.2 ꯃꯤꯂꯤꯌꯟ ꯀꯦꯁꯦꯁꯁꯤꯡ ꯅꯣꯡꯃꯗ ꯊꯦꯡꯅꯔꯛꯄ ꯌꯥꯏ ꯍꯥꯏꯗꯨꯅ ꯄ꯭ꯔꯤꯗꯤꯛ ꯇꯧꯔꯤ꯫ ꯑꯣꯏꯔꯛꯂꯤꯕ ꯐꯤꯚꯝꯁꯤꯡ ꯑꯁꯤꯅ ꯃꯔꯝ ꯑꯣꯏꯗꯨꯅ ꯆꯩꯅꯥꯒꯤ ꯃꯥꯏꯀꯩꯗꯒꯤ ꯌꯨꯑꯦꯁꯀꯤ ꯃꯣꯗꯦꯔꯅꯥ ꯍꯥꯏꯔꯤꯕ ꯚꯦꯛꯁꯤꯟ ꯀꯝꯄꯅꯤ ꯑꯁꯤꯗ ꯃꯈꯣꯏꯒꯤ mRNAꯒꯤ ꯑꯣꯏꯕ ꯚꯦꯛꯁꯤꯟ ꯇꯦꯛꯅꯣꯂꯣꯖꯤ ꯑꯗꯨꯕꯨ ꯁꯦꯌꯔ ꯇꯧꯕꯤꯅꯕꯒꯤꯗꯃꯛꯇ ꯍꯥꯏꯖꯈꯤꯕꯅꯤ꯫ ꯑꯗꯨꯕꯨ ꯃꯣꯗꯔꯅꯥꯒꯤ ꯃꯥꯏꯀꯩꯗꯒꯤ ꯀꯔꯤꯒꯨꯝꯕ ꯃꯈꯣꯏꯒꯤ ꯇꯦꯛꯅꯣꯂꯣꯖꯤꯁꯤꯡ ꯑꯁꯤ ꯁꯦꯌꯔ ꯇꯧꯈꯤꯕ ꯅꯠꯇ꯭ꯔꯒ ꯄꯨꯟꯗꯨꯅ ꯃꯦꯅꯨꯐꯦꯛꯆꯔ ꯇꯧꯃꯤꯟꯅꯔꯨꯕ ꯇꯥꯔꯒꯗꯤ ꯀꯔꯤꯒꯨꯝꯕ ꯂꯥꯛꯀꯗꯧꯔꯤꯕ ꯃꯇꯝ ꯑꯁꯤꯗ ꯑꯁꯣꯏ ꯑꯉꯥꯝ ꯌꯥꯎꯔꯛꯄ ꯃꯇꯝꯗ ꯂꯩꯔꯤꯕ ꯀꯝꯄꯅꯤ ꯑꯁꯤꯒꯤ ꯔꯦꯄꯨꯇꯦꯁꯟꯗ ꯁꯣꯛꯀꯗꯕꯗꯨꯅ ꯃꯔꯝ ꯑꯣꯏꯗꯨꯅ ꯌꯥꯕ ꯉꯝꯂꯣꯏ ꯍꯥꯏꯗꯨꯅ ꯔꯤꯖꯦꯛ ꯇꯧꯔꯛꯈ꯭ꯔꯦ꯫ mRNAꯒꯤ ꯚꯦꯛꯁꯤꯟꯁꯤꯡ ꯑꯁꯤꯅ ꯍꯧꯖꯤꯛ ꯆꯩꯅꯥꯗ ꯁꯥꯔꯤꯕ ꯚꯦꯛꯁꯤꯟ ꯑꯁꯤꯗꯒꯤ ꯍꯦꯟꯅ ꯏꯐꯦꯛꯇꯤꯕ ꯑꯣꯏꯕꯗ ꯅꯠꯇꯅ ꯃꯇꯝ ꯀꯨꯏꯅ ꯆꯠꯄ ꯑꯃꯁꯨꯡ ꯆꯩꯅꯥꯒꯤ ꯂꯩꯔꯤꯕ ꯐꯥꯔꯃꯥ ꯀꯝꯄꯅꯤꯁꯤꯡ ꯑꯁꯤꯅ ꯐꯅ ꯀꯟꯅ ꯍꯣꯠꯅꯕ ꯇꯥꯔꯒꯁꯨ ꯍꯧꯖꯤꯛ ꯐꯥꯎꯕꯗ mRNAꯒꯤ ꯑꯣꯏꯕ ꯇꯦꯛꯅꯣꯂꯣꯖꯤ ꯑꯁꯤ ꯁꯤꯖꯤꯟꯅꯗꯨꯅ ꯚꯦꯛꯁꯤꯟ ꯃꯥꯏ ꯄꯥꯛꯅ ꯄꯨꯊꯣꯛꯄ ꯉꯝꯗꯕꯅ ꯃꯔꯝ ꯑꯣꯏꯗꯨꯅ ꯎꯄꯥꯏ ꯂꯩꯔꯛꯇꯕꯗꯒꯤ ꯆꯩꯅꯥꯅ ꯈꯣꯡꯊꯥꯡ ꯑꯁꯤ ꯂꯧꯈꯠꯂꯛꯄꯅꯤ ꯍꯥꯏꯗꯨꯅ ꯔꯤꯄꯣꯔꯠ ꯈꯔꯅꯁꯨ ꯑꯗꯨꯃꯛ ꯐꯣꯡꯗꯣꯛꯅꯔꯤ꯫ ꯉꯁꯤ ꯆꯩꯅꯥꯅ ꯑꯁꯨꯝꯅ ꯑꯣꯏꯔꯛꯂꯤꯕꯒꯤ ꯃꯔꯨꯑꯣꯏꯕ ꯃꯔꯝ ꯑꯁꯤ ꯍꯧꯈ꯭ꯔꯤꯕ ꯆꯍꯤꯁꯤꯡ ꯑꯁꯤꯗ ꯆꯩꯅꯥ ꯒꯣꯚꯔꯟꯃꯦꯟꯠꯀꯤ ꯃꯥꯏꯀꯩꯗꯒꯤ ꯑꯇꯣꯞꯄ ꯐꯣꯔꯦꯟ ꯀꯝꯄꯅꯤꯁꯤꯡꯒꯤ ꯚꯦꯛꯁꯤꯟꯁꯤꯡ ꯑꯁꯤ ꯆꯩꯅꯥꯗ ꯌꯣꯟꯅꯕꯒꯤꯗꯃꯛꯇ ꯊꯝꯖꯤꯟꯈꯤꯕ ꯔꯨꯜꯁ ꯑꯃꯁꯨꯡ ꯔꯦꯒꯨꯂꯦꯁꯟ ꯃꯌꯥꯝ ꯑꯗꯨꯅꯅꯤ꯫ ꯆꯩꯅꯥꯒꯤ ꯃꯥꯏꯀꯩꯗꯒꯤ ꯊꯝꯂꯤꯕ ꯔꯨꯜ ꯑꯁꯤ ꯏꯍꯥꯟ ꯍꯥꯟꯕꯗ ꯀꯔꯤꯒꯨꯝꯕ ꯑꯇꯣꯞꯄ ꯐꯣꯔꯦꯟ ꯀꯝꯄꯅꯤ ꯑꯃꯅ ꯆꯩꯅꯥꯗ ꯚꯦꯛꯁꯤꯟ ꯌꯣꯟꯒꯦ ꯍꯥꯏꯕ ꯇꯥꯔꯒꯗꯤ ꯃꯈꯣꯏꯒꯤ ꯇꯦꯛꯅꯣꯂꯣꯖꯤ ꯑꯗꯨ ꯆꯩꯅꯥꯗ ꯁꯦꯌꯔ ꯇꯧꯒꯗꯕꯅꯤ, ꯅꯠꯇ꯭ꯔꯒꯅ ꯀꯝꯄꯅꯤ ꯑꯗꯨ ꯆꯩꯅꯥꯗ ꯂꯥꯛꯇꯨꯅ ꯆꯥꯏꯅꯤꯁ ꯂꯣꯀꯦꯜ ꯄꯥꯔꯠꯅꯔꯒ ꯄꯨꯟꯁꯤꯟꯗꯨꯅ ꯆꯩꯅꯥꯗ ꯍꯤꯗꯥꯛꯁꯤꯡ ꯑꯗꯨ ꯁꯨꯡꯗꯨꯅ ꯌꯣꯟꯒꯗꯕꯅꯤ꯫ ꯑꯁꯨꯝꯅ ꯐꯣꯔꯦꯟ ꯀꯝꯄꯅꯤꯒꯤ ꯍꯤꯗꯥꯛꯁꯤꯡ ꯑꯗꯨꯁꯨ ꯂꯩꯕꯥꯛ ꯑꯁꯤꯗ ꯌꯣꯟꯍꯟꯗꯅ ꯊꯝꯕ ꯑꯃꯁꯨꯡ ꯃꯈꯣꯏꯒꯤ ꯚꯦꯛꯁꯤꯟ ꯑꯁꯤꯁꯨ ꯍꯧꯖꯤꯛ ꯃꯥꯏ ꯄꯥꯛꯂꯛꯇꯕꯁꯤꯅ ꯃꯔꯝ ꯑꯣꯏꯗꯨꯅꯅꯤ ꯍꯧꯖꯤꯛ ꯆꯩꯅꯥꯗ ꯂꯩꯅꯥ ꯑꯁꯤ ꯑꯗꯨꯛꯀꯤ ꯃꯇꯤꯛ ꯌꯥꯝꯅ ꯄꯥꯛ ꯆꯥꯎꯅ ꯁꯟꯗꯣꯛꯄ, ꯑꯁꯤ ꯑꯅꯥ ꯑꯗꯨꯛꯀꯤ ꯃꯇꯤꯛ ꯌꯥꯝꯅ ꯌꯥꯎꯔꯛꯂꯤꯕ ꯑꯁꯤ꯫ ꯑꯅꯧꯕ ꯔꯤꯄꯣꯔꯠ ꯈꯔꯒꯤ ꯃꯇꯨꯡ ꯏꯟꯅ ꯍꯧꯖꯤꯛ ꯂꯩꯔꯤꯕ ꯐꯤꯚꯝ ꯑꯁꯤ ꯍꯦꯟꯅ ꯂꯨꯁꯤꯜꯂꯛꯇꯨꯅ ꯆꯩꯅꯥꯒꯤ ꯄ꯭ꯔꯁꯤꯗꯦꯟꯠ ꯑꯣꯏꯔꯤꯕ ꯁꯤ ꯖꯤꯟꯄꯤꯡ ꯑꯁꯤꯕꯨ ꯃꯍꯥꯛꯀꯤ ꯐꯝꯗꯒꯤ ꯔꯤꯖꯥꯏꯟ ꯇꯧ ꯍꯥꯏꯕ ꯈꯛꯇ ꯅꯠꯇꯅ ꯆꯩꯅꯥꯒꯤ ꯂꯩꯔꯤꯕ ꯃꯤꯌꯥꯝꯁꯤꯡ ꯑꯁꯤꯅ ꯀꯝꯃ꯭ꯌꯨꯅꯤꯁꯠꯀꯤ ꯂꯩꯔꯤꯕ ꯄꯥꯔꯇꯤ ꯑꯁꯤꯕꯨ ꯃꯨꯠꯊꯠꯂꯨ ꯑꯃꯁꯨꯡ ꯗꯦꯃꯣꯀ꯭ꯔꯦꯁꯤ ꯄꯥꯝꯃꯤ ꯍꯥꯏꯗꯨꯅ ꯌꯥꯝꯅ ꯆꯥꯎꯕ ꯏꯍꯧꯁꯤꯡ ꯍꯧꯔꯛꯈ꯭ꯔꯦ꯫ ꯍꯧꯖꯤꯛ ꯆꯩꯅꯥꯗ ꯊꯣꯛꯂꯤꯕ ꯊꯧꯗꯣꯛ ꯑꯁꯤ ꯌꯥꯝꯅ ꯆꯥꯎꯕ ꯏꯚꯦꯟꯠ ꯑꯃꯈꯛꯅꯤ꯫ ꯀꯔꯤꯒꯨꯝꯕ ꯏꯍꯧ ꯑꯁꯤꯅ ꯌꯥꯝꯅ ꯆꯥꯎꯈꯠꯂꯛꯄ ꯇꯥꯔꯒꯗꯤ ꯒ꯭ꯂꯣꯕꯦꯜꯂꯤ ꯑꯣꯏꯅ ꯌꯥꯝꯅ ꯆꯥꯎꯕ ꯑꯍꯣꯡꯕ ꯑꯃ ꯎꯕ ꯐꯪꯒꯗꯧꯔꯤꯕꯅꯤ꯫ ꯚꯤꯗꯤꯑꯣ ꯑꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯑꯅꯧꯕ ꯑꯞꯗꯦꯠ ꯑꯃꯗ ꯑꯃꯨꯛꯀ ꯍꯟꯅ ꯊꯦꯡꯅꯔꯁꯤ꯫